ꯅꯪ ꯐꯤꯖꯦ ꯂꯝꯗꯥꯏꯒꯤꯅꯤ ꯏꯀꯥꯏ ꯈꯪꯗꯦꯁꯦ ꯆꯠꯂꯝꯗꯥꯏꯒꯤꯅꯤꯅ ꯀꯩꯅꯣ ꯑꯩꯁꯦ ꯂꯤꯁꯜꯂꯝꯅꯤ ꯏꯀꯥꯏ ꯈꯪꯗꯦ ꯑꯩꯁꯨ ꯏꯁꯥꯅ ꯌꯥꯖꯩ ꯀꯣ ꯆꯍꯤ ꯀꯌꯥꯅꯣ ꯑꯝꯇꯪ ꯍꯥꯏꯔꯝꯃꯣ ꯑꯩ ꯆꯍꯤ 53 ꯑꯇꯣꯝꯕꯤꯒꯤ ꯃꯊꯪꯗꯣ ꯀꯩ ꯍꯥꯏꯒꯦ ꯑꯗꯨꯃꯥꯏꯅ ꯊꯝꯕꯤꯕ ꯉꯝꯒꯅꯤ ꯍꯦꯜꯂꯣ ꯃꯌꯥꯝ ꯄꯨꯟꯅꯃꯛ ꯑꯩꯒꯤ ꯑꯅꯧꯕ ꯚꯤꯗꯤꯑꯣꯗ ꯇꯔꯥꯝꯅ ꯑꯣꯛꯆꯔꯤ ꯑꯗꯣ ꯍꯟꯗꯛꯇꯤ ꯚꯤꯗꯤꯑꯣ ꯑꯞꯂꯣꯗ ꯇꯧꯕ ꯉꯝꯗ꯭ꯔꯦ ꯃꯌꯥꯝ ꯑꯝꯇ ꯚꯤꯗꯤꯑꯣꯁꯨ ꯁꯦꯝꯗꯦꯕ ꯑꯉꯥꯡꯒꯤ ꯑꯦꯛꯖꯥꯝ ꯆꯠꯂꯤ ꯐꯥꯏꯅꯦꯜ ꯑꯦꯛꯖꯥꯝ ꯍꯧꯖꯤꯛ ꯆꯠꯅꯔꯤꯕꯅꯤ나 ꯑꯗꯣ ꯍꯧꯖꯤꯛ ꯃꯣꯔꯅꯤꯡꯅꯤ ꯑꯗꯣ ꯃꯌꯥꯝ ꯑꯩ ꯍꯧꯒꯠꯂꯒ ꯑꯉꯥꯡ ꯁ꯭ꯀꯨꯜ ꯆꯠꯄ ꯈꯣꯠꯄꯒꯤ ꯔꯦꯗꯤ ꯇꯧꯅꯕꯒꯤ ꯑꯩ ꯀꯩꯅꯣ ꯇꯧꯔꯦ ꯊꯕꯛ ꯂꯣꯏꯁꯟꯕ ꯈꯣꯠꯄ ꯂꯣꯏꯔꯦꯕꯀꯣ ꯑꯗꯣ ꯃꯌꯥꯝꯁꯨ ꯃꯈꯥ ꯇꯥꯕ ꯚꯤꯗꯤꯑꯣ ꯌꯦꯡꯃꯤꯟꯅꯁꯤ ꯑꯗꯣ ꯃꯌꯥꯝ ꯊꯕꯛꯁꯦꯀꯣ ꯑꯗꯨꯝ ꯂꯣꯏꯁꯜꯂꯁꯨꯅꯦ ꯂꯣꯏꯕ ꯑꯝꯇ ꯅꯥꯏꯗꯦꯕꯀꯣ ꯑꯗꯣ ꯑꯩ ꯁꯤ ꯊꯕꯛꯁꯦ ꯂꯣꯏꯔꯒ ꯑꯃꯨꯛ ꯏꯆꯥꯅꯨꯄꯤ ꯊꯤꯜꯂꯨꯔꯅꯤ ꯏꯆꯥꯅꯨꯄꯤ ꯊꯤꯜꯂꯨꯔꯒ ꯍꯧꯖꯤꯛ ꯏꯆꯥꯅꯨꯄꯤ ꯑꯃ ꯍꯧꯗꯣꯛꯇꯣꯏꯅꯦꯕꯀꯣ ꯑꯗꯣ ꯍꯧꯖꯤꯛꯀꯤ ꯃꯥ ꯍꯧꯒꯠꯇ꯭ꯔꯤꯉꯩ ꯃꯅꯨꯡꯗꯣ ꯑꯩ ꯈꯔ ꯑꯃ ꯊꯕꯛ ꯃꯆꯥ ꯃꯆꯥ ꯂꯣꯏꯁꯜꯂꯝꯃꯦ ꯑꯗꯨꯒ ꯃꯥ ꯍꯧꯒꯠꯂꯒ ꯃꯥꯁꯨ ꯂꯥꯏꯔꯤꯛ ꯉꯥꯏꯍꯥꯛ ꯄꯥꯍꯜꯂꯅꯤꯕꯀꯣ ꯑꯗꯣ ꯃꯌꯥꯝ ꯑꯦꯛꯖꯥꯝꯁꯦ ꯌꯥꯝ ꯋꯥꯏꯕꯀꯣ ꯑꯩꯈꯣꯏꯗꯤ ꯊꯕꯛꯇꯨꯁꯨ ꯗꯨꯀꯥꯟꯒꯤ ꯊꯕꯛ ꯂꯩꯕꯅꯤꯅ ꯍꯥꯏꯕꯗꯤ ꯊꯕꯛꯇꯨ ꯅꯪꯅꯗꯕꯗꯣ ꯑꯗꯨꯃꯥꯏꯅ ꯑꯣꯏꯌꯦꯕꯅꯦ ꯃꯉꯣꯟꯗꯁꯨ ꯌꯥꯝꯅ ꯃꯇꯝꯗꯣ ꯄꯤꯕ ꯉꯝꯗꯕꯀꯣ ꯑꯗꯨꯅ ꯋꯥꯈꯜꯗꯤ ꯅꯨꯡꯗꯤ ꯅꯨꯡꯉꯥꯏꯇꯦ ꯃꯌꯥꯝ ꯍꯥꯏꯕꯗꯤ ꯑꯉꯥꯡꯗꯨꯒꯤ ꯁ꯭ꯇꯗꯤꯗꯨꯁꯨ ꯀꯩꯅꯣ ꯄ꯭ꯔꯣꯕ꯭ꯂꯦꯝ ꯑꯣꯏꯌꯦꯕꯀꯣ ꯑꯩꯈꯣꯏ ꯊꯕꯛꯁꯤꯅꯅꯦ ꯑꯗꯣ ꯑꯩ ꯍꯥꯏꯗꯤ ꯁꯥꯎꯅꯤꯡꯉꯁꯨ ꯏꯊꯣꯟꯇ ꯁꯥꯎꯅꯤꯡꯉꯒ ꯂꯩꯕꯗꯣ ꯑꯗꯨꯃꯥꯏꯅ ꯌꯥꯝꯅ ꯑꯣꯏ ꯑꯗꯣ ꯃꯌꯥꯝ ꯍꯧꯖꯤꯛ ꯏꯆꯥꯅꯨꯄꯤ ꯊꯤꯜꯂꯨꯔꯒꯦ ꯃꯌꯥꯝ ꯆꯍꯤ 10:45 ꯌꯧꯔꯗꯤ ꯃꯆꯥꯅ ꯂꯧꯕ ꯃꯇꯝ ꯇꯧꯔꯅꯤ ꯅꯠꯇ꯭ꯔꯅꯦ ꯋꯥꯔꯦꯗ ꯄꯨꯟꯁꯤ ꯅꯨꯡꯁꯥꯁꯦ ꯀꯥꯕꯛ ꯀꯥꯕꯛ ꯁꯥꯏ ꯉꯁꯤꯗꯤ ꯊꯣꯡ ꯆꯥꯕꯤꯗꯤ ꯑꯗꯨꯒ ꯃꯌꯥꯝ ꯍꯧꯖꯤꯛ ꯆꯠꯇ꯭ꯔꯤꯉꯩꯗ ꯑꯉꯥꯡꯒꯤ ꯁ꯭ꯀꯨꯜꯒꯤ ꯗ꯭ꯔꯦꯁ ꯁꯨꯔꯝꯕꯅꯦꯕꯀꯣ ꯃꯌꯥꯝ ꯑꯁꯤꯁꯦ ꯑꯩ ꯂꯩꯍꯧꯔꯦꯕ ꯁ꯭ꯀꯨꯜꯒꯤ ꯗ꯭ꯔꯦꯁꯇꯣ ꯍꯌꯦꯡ ꯋꯥꯏꯠ ꯗ꯭ꯔꯦꯁ ꯇꯥꯕꯅꯤꯅ ꯑꯗꯣ ꯑꯇꯩ ꯐꯤꯔꯣꯟꯕꯨꯗꯤ ꯁꯨꯕ ꯂꯣꯏꯈꯔꯦ ꯑꯗꯣ ꯁꯤꯁꯦ ꯏꯆꯥꯅꯨꯄꯤꯒꯤꯁꯦ ꯁꯤ ꯁꯨꯗꯣꯛꯑꯃꯅꯤ ꯑꯗꯨꯒ ꯑꯃꯨꯛ ꯆꯠꯂꯅꯤ ꯗꯨꯀꯥꯟꯗ ꯕꯍꯨꯕꯂꯤ ꯁꯨꯔ ꯆꯥꯕꯩ ꯄꯨꯟꯁꯤ ꯍꯥꯟꯅꯅ ꯁꯤꯡ ꯊꯥꯡꯕ ꯍꯧꯖꯤꯛꯅ ꯒ꯭ꯌꯥꯁ ꯊꯥꯡꯕ ꯈꯦꯠꯅꯕ ꯍꯥꯏꯕꯨ ꯁꯤꯠꯇꯅꯤ ꯍꯥꯡꯍꯜꯂꯣ ꯒ꯭ꯌꯥꯁ ꯄꯤꯕ ꯅꯤꯄꯥꯗꯣ ꯆꯩ ꯆꯥꯗꯣꯔꯦ ꯑꯝꯇ ꯍꯥꯏ ꯇꯧ ꯑꯝꯇ ꯇꯧꯔꯣ ꯑꯝꯇ ꯇꯧꯔꯣ ꯁꯕꯁꯀ꯭ꯔꯥꯏꯕꯔ ꯍꯦꯟꯒꯠꯅꯕ ꯅꯪꯅ ꯍꯥꯏ ꯇꯧꯔꯗꯤ ꯍꯦꯟꯒꯠꯀꯅꯤ ꯑꯝꯇ ꯇꯧꯔꯣꯕ ꯌꯧꯔꯦ ꯊꯣꯡꯕ ꯊꯥꯛꯄ ꯇꯧꯔꯅꯤ ꯑꯗꯨꯅ ꯁꯦꯡꯗꯣꯛꯑꯝꯃꯦ ꯉꯁꯤꯗꯤ ꯑꯗꯣ ꯑꯩꯁꯦ ꯊꯤꯠꯂꯦ ꯃꯣꯃꯣ ꯍꯧꯕꯒꯤ ꯅꯤꯡꯄꯣꯛꯀ ꯑꯩꯒ ꯇꯧꯔꯒ ꯍꯧꯔꯅꯤ ꯀꯩꯅꯣꯗꯣ ꯊꯕꯛ ꯁꯨꯕ ꯃꯤꯗꯣ ꯃꯥꯁꯣꯝꯗ ꯀꯩꯅꯣ ꯇꯧꯅ ꯂꯩꯔꯦꯕꯀꯣ ꯄꯣꯠ ꯆꯩ ꯂꯣꯏꯁꯟꯕ ꯈꯣꯠꯆꯟꯕ ꯀꯩꯅꯣ ꯑꯣꯏꯔꯦ ꯑꯗꯨꯗꯨꯅ ꯑꯩꯒ ꯏꯅꯦꯝꯕꯣꯛꯀ ꯍꯧꯖꯤꯛ ꯁꯦꯝꯃꯅꯤ ꯁꯤꯁꯦ ꯑꯗꯨꯒ ꯑꯃꯨꯛ ꯔꯨꯝꯗ ꯑꯃꯨꯛ ꯆꯠꯀꯅꯤ ꯐꯤ ꯁꯨꯕ ꯂꯣꯏꯍꯧꯗꯕ ꯈꯔ ꯂꯩꯌꯦꯕꯀꯣ ꯑꯗꯣ ꯈꯔ ꯁꯨꯗꯣꯛꯑꯝꯃꯅꯤ ꯑꯌꯨꯛꯇ ꯅꯪꯍꯧꯗꯕ ꯑꯗꯣ ꯃꯌꯥꯝ ꯑꯩ ꯍꯧꯖꯤꯛ ꯍꯜꯂꯛꯑꯦꯕꯀꯣ ꯑꯗꯣ ꯉꯁꯥꯏ ꯑꯩ ꯊꯕꯛ ꯂꯣꯏ ꯂꯣꯏꯁꯤꯜꯂ ꯍꯜꯂꯛꯑꯦ ꯑꯗꯣ ꯍꯁꯕꯦꯟꯗꯨꯁꯨ ꯃꯥ ꯑꯃꯨꯛ ꯆꯠꯈ꯭ꯔꯦꯕꯀꯣ ꯔꯦꯗꯤ ꯑꯣꯏꯔꯒ ꯆꯠꯈ꯭ꯔꯦ ꯑꯗꯣ ꯑꯩꯁꯨ ꯊꯕꯛ ꯑꯃ ꯂꯣꯏꯅ ꯂꯣꯏꯁꯤꯟꯕ ꯂꯣꯏꯔꯦ ꯑꯗꯣ ꯐꯤꯔꯣꯟꯁꯨ ꯈꯔ ꯁꯨꯕ ꯂꯣꯏꯔꯦꯀꯣ ꯃꯌꯥꯝ ꯐꯤꯔꯣꯟ ꯆꯥꯃꯤ ꯃꯌꯥꯝ ꯉꯁꯤꯕ ꯁꯨꯗꯣꯛꯑꯕꯅꯦꯕꯀꯣ ꯑꯩꯅ ꯈꯔ ꯉꯟꯅ ꯊꯕꯛꯇꯣ ꯂꯣꯏꯁꯤꯜꯂꯨꯔꯕꯅꯤꯅꯦ ꯑꯗꯨꯒ ꯑꯩ ꯐꯤꯔꯣꯟꯗꯣ ꯍꯧꯖꯤꯛ ꯈꯔ ꯂꯩ ꯁꯨꯒꯗꯕꯗꯣ ꯃꯌꯥꯝ ꯑꯃ ꯁꯨꯈ꯭ꯔꯦꯕꯀꯣ ꯅꯨꯡꯁꯥꯁꯦ ꯑꯃꯨꯛ ꯆꯥꯏ ꯑꯃꯨꯛ ꯎꯝꯊꯟ ꯑꯗꯨꯃꯥꯏꯅ ꯇꯧꯔꯤꯕꯀꯣ ꯑꯗꯣ ꯁꯥꯒꯗꯕꯗꯤ ꯃꯥꯜꯂꯦ ꯁꯨꯝꯀꯣ ꯑꯗꯨꯗꯨꯅ ꯑꯩꯅ ꯐꯤ ꯑꯊꯥꯕꯁꯨ ꯀꯩꯁꯨ ꯂꯣꯏꯅ ꯁꯨꯗꯣꯛꯑꯦꯕꯀꯣ ꯑꯗꯨꯝ ꯐꯤ ꯑꯊꯥꯕ ꯍꯥꯏꯕꯗꯤ ꯑꯗꯨꯝ ꯍꯁꯕꯦꯟꯒꯤ ꯀꯩꯀꯥꯡ ꯐꯤ ꯖꯤꯟꯁ ꯄꯦꯟꯒꯨꯝꯕꯀꯣ ꯑꯗꯨꯒꯨꯝꯕ ꯃꯌꯥꯝꯗꯣ ꯂꯣꯏ ꯁꯨꯗꯣꯛꯑꯦ ꯑꯗꯣ ꯏꯆꯥꯅꯨꯄꯤꯒꯤꯁꯨ ꯍꯌꯦꯡꯗꯤ ꯁ꯭ꯀꯨꯜꯒꯤ ꯍ꯭ꯋꯥꯏꯠ ꯗ꯭ꯔꯦꯁ ꯂꯩꯌꯦꯕꯀꯣ ꯑꯗꯨꯁꯤꯡꯉꯩꯁꯨ ꯂꯣꯏꯅ ꯁꯨꯗꯣꯛꯑꯦ ꯑꯗꯨꯒ ꯑꯩ ꯍꯧꯖꯤꯛ ꯂꯧꯕ ꯆꯠꯂꯅꯤ ꯍꯧꯖꯤꯛ ꯑꯗꯣ ꯃꯌꯥꯝ ꯃꯈꯥ ꯇꯥꯕ ꯕ꯭ꯂꯣꯛꯇꯣ ꯁꯨꯝ ꯆꯦꯡꯃꯤꯟꯅꯁꯤ ꯑꯗꯨꯒ ꯃꯌꯥꯝꯁꯦ ꯏꯅꯥꯎꯅꯨꯄꯥ ꯂꯥꯛꯑꯦꯕꯀꯣ ꯑꯗꯨꯗꯨꯅ ꯃꯥꯒꯤ ꯃꯁꯝ ꯀꯂꯔ ꯇꯩꯕꯤꯌꯨ ꯍꯥꯏꯅꯀꯣ ꯑꯗꯨꯗꯨꯅ ꯑꯩ ꯍꯧꯖꯤꯛ ꯈꯔ ꯇꯩꯕꯤꯒꯦ ꯇꯧꯔꯦ ꯑꯗꯣ ꯑꯩꯅ ꯀꯣꯟꯅ ꯇꯩꯒꯦ ꯍꯥꯏꯕꯗꯣ ꯌꯥꯗ꯭ꯔꯦꯕꯀꯣ ꯃꯥ ꯍꯧꯖꯤꯛ ꯇꯩꯌꯣ ꯍꯥꯏꯅ ꯑꯗꯨꯗꯣ ꯃꯌꯥꯝꯁꯦ ꯃꯥꯏꯁꯦ ꯈꯔ ꯇꯩꯕꯤꯔꯒꯦ ꯑꯗꯣ ꯀꯂꯔꯁꯦ ꯒ꯭ꯔꯦ ꯀꯂꯔꯅꯦꯕꯀꯣ ꯑꯗꯣ ꯃꯌꯥꯝ ꯑꯩ ꯃꯥꯏ ꯃꯆꯨꯁꯤꯗꯤ ꯎꯠꯄ ꯉꯝꯃꯔꯣꯏ ꯍꯥꯏꯕꯗꯤ ꯃꯥꯁꯤꯒ ꯂꯩꯔꯣꯏꯕꯀꯣ ꯑꯗꯣ ꯇꯩꯕ ꯂꯣꯏꯕꯒ ꯃꯥ ꯑꯃꯨꯛ ꯆꯠꯈꯤꯗ꯭ꯔꯣꯕꯅꯤ ꯑꯗꯨꯗꯨꯅ ꯁꯤꯁꯦ ꯃꯌꯥꯝꯅ ꯇꯩꯅꯤꯡꯉꯒꯁꯨ ꯑꯗꯨꯝ ꯇꯧꯖꯥꯅꯤ ꯑꯗꯣ ꯃꯥꯒꯤ ꯏꯟꯁꯇ꯭ꯔꯛꯁꯟꯗꯣ ꯁꯤꯒ ꯂꯣꯏꯅ ꯂꯩꯔꯦ ꯁꯤꯒ ꯂꯣꯏ ꯌꯦꯡꯉꯒ ꯁꯨꯝ ꯇꯩꯕꯤꯕ ꯌꯥꯒꯅꯦꯕꯀꯣ ꯀꯣꯛ ꯐꯥꯕ ꯃꯀꯣꯛꯁꯦ ꯇꯩꯔꯦ ꯃꯀꯣꯛꯁꯦ ꯑꯐꯥꯕꯁꯤꯒ ꯅꯨꯄꯤ ꯆꯦꯜꯂꯝꯗꯥꯏꯒꯤꯅꯤ ꯏꯀꯥꯏ ꯈꯪꯗꯦꯁꯦ ꯆꯠꯂꯝꯗꯥꯏꯒꯤꯅꯤꯅ ꯀꯩꯅꯣ ꯑꯩꯁꯦ ꯂꯤꯁꯜꯂꯝꯅꯤ ꯏꯀꯥꯏ ꯈꯪꯗꯦ ꯑꯩꯁꯨ ꯏꯁꯥꯅ ꯌꯥꯖꯩ ꯀꯣ ꯆꯍꯤ ꯀꯌꯥꯅꯣ ꯑꯝꯇꯪ ꯍꯥꯏꯔꯝꯃꯣ ꯑꯩ ꯆꯍꯤ 53 ꯅꯨꯄꯤꯁꯤꯡꯗ ꯍꯪꯒꯦꯕ ꯀꯅꯥ ꯀꯅꯥ ꯂꯩꯁꯥꯕꯤ ꯑꯄꯥꯝꯕ ꯌꯥꯎꯕ꯭ꯔꯅ ꯀꯃꯦꯟ ꯃꯃꯥꯡꯗ ꯈꯔ ꯍꯥꯏꯔꯝꯕꯅꯤ ꯃꯤ ꯅꯅꯥꯎ ꯅꯨꯄꯥꯗ ꯈꯪꯉꯤ ꯑꯗ ꯍꯥꯏꯔꯝꯃꯦꯕ
Nó hẳn rồi. Kira nupi punamak agi atombi ki mathang do kaya ge tumai thambi ba ngawani. Mamang dah hana ni. Nang khangi hai ba. Ai hai da ba. Ko ba khang do mi do lai ra moi na. Ai khang da mi du. Na thung da mam jaw de ba. Do na ni da. Nang phab bai na ti ko nang. Se color se tai bi ro. Kari machu lak pa du di. Se color se tai du ni myam. Masak si chana ga dai ai khal ni tai ba kam da lai tai ro na. Thau na lai ba. Se glow ko se lai de. Ya ti ne. Tai ra si ko. Marai bang ning. Khá lâu nè. Ai ne si tai jaga da color si gi ming se khang de nupi se masak khajab se tai ra ga thunga dra ne khan ra ga tai ja do ni ko. Ai se thawaina lai ge na lai bu di na te nupi ge mas yam na thi ne phaja ya ko. Ase cha tai ra si cha. Tai ra. Mix well. Mixam kare mix hai prakri oire ne ani se pulaka. Hꯧꯖꯤꯛ ꯏꯅꯥꯎꯄꯥ ꯇꯩꯕ ꯂꯣꯏꯔꯒ ꯆꯠꯈ꯭ꯔꯦꯕꯀꯣ ꯑꯗꯨꯅ ꯃꯌꯥꯝ ꯑꯗꯨꯃ ꯑꯥꯗ ꯆꯠꯂꯒ ꯑꯗꯨꯝ ꯊꯥꯗꯣꯛꯑꯅꯤ ꯃꯁꯝꯗꯣ ꯑꯗꯨꯗꯣ ꯑꯩ ꯃꯥꯒꯤ ꯀꯂꯔꯗꯣ ꯀꯩ ꯂꯥꯛꯄꯗꯣ ꯃꯌꯥꯝꯗꯣ ꯎꯠꯄ ꯉꯝꯗ꯭ꯔꯦꯕꯀꯣ ꯑꯗꯣ ꯃꯥꯗꯤ ꯍꯥꯏꯌꯦꯕꯀꯣ ꯃꯆꯨꯗꯣ ꯐꯖꯗꯦ ꯍꯥꯏꯅꯅꯦ ꯑꯗꯨꯗꯨꯅ ꯃꯥ ꯈꯪꯗꯦ ꯑꯃꯨꯛ ꯆꯠꯁꯜꯂꯤꯗ ꯀꯔꯤꯅꯣ ꯈꯪꯗꯦꯕꯀꯣ ꯃꯥꯏ ꯋꯥꯈꯜꯁꯦ ꯋꯥꯈꯜꯗ ꯈꯜꯂꯛꯄꯅꯦ ꯃꯥ ꯇꯧꯔꯤꯁꯦ ꯑꯗꯣ ꯐꯔꯦ ꯃꯌꯥꯝ ꯉꯁꯤꯒꯤ ꯑꯣꯏꯅꯗꯤ ꯑꯩꯒꯤ ꯕ꯭ꯂꯣꯒꯁꯦ ꯃꯇꯥꯡ ꯑꯁꯤ ꯂꯣꯏꯁꯤꯜꯂꯒꯦ ꯅꯦꯛꯁ ꯕ꯭ꯂꯣꯒꯇ ꯎꯅꯔꯁꯤ ꯕꯥꯏ